ꯆꯠꯂꯣꯀꯣ ꯑꯊꯧꯕ ꯅꯍꯥꯛꯇꯤ ꯂꯩꯒꯤ ꯗꯨꯂꯥꯏ ꯇꯣꯡꯗꯨꯅ ꯑꯊꯧꯕꯅ ꯍꯥꯏꯔꯝꯕꯒꯤ ꯃꯇꯨꯡ ꯏꯟꯅ ꯍꯩꯔꯣꯛ ꯍꯥꯏꯕ ꯂꯝꯗꯝ ꯑꯁꯤꯗ ꯑꯩꯕꯨ ꯅꯣꯡꯃꯇ ꯑꯣꯏꯔꯁꯨ ꯄꯣꯊꯥꯍꯟꯕꯤꯌꯨ ꯍꯥꯏꯅ ꯍꯟꯅ ꯍꯟꯅ ꯂꯥꯎꯔꯝꯕ ꯅꯪꯒꯤ ꯈꯣꯟꯖꯦꯜꯗꯨꯅ ꯉꯁꯤꯗꯤ ꯅꯤꯟꯗꯨꯅ ꯂꯩꯍꯧꯔꯦꯅꯦ ꯑꯊꯧꯕ ꯆꯠꯂꯣꯀꯣ ꯑꯊꯧꯕ ꯅꯪꯅ ꯄꯥꯝꯖꯔꯝꯕ ꯍꯩꯔꯣꯛ ꯍꯥꯏꯕ ꯂꯝꯗꯝ ꯑꯗꯨꯗ ꯅꯪꯒꯤ ꯄꯥꯝꯖꯔꯝꯕꯒꯤ ꯃꯇꯨꯡ ꯏꯟꯅ ꯅꯪꯒꯤ ꯑꯔꯣꯏꯕ ꯌꯥꯍꯤꯞ ꯑꯗꯨꯒꯤ ꯅꯪꯒꯤ ꯂꯩꯔꯣꯜ ꯆꯠꯄꯒꯤ ꯊꯧꯔꯝ ꯑꯗꯨꯗꯨ ꯍꯩꯔꯣꯛꯀꯤ ꯄ꯭ꯔꯖꯥ ꯈꯨꯗꯤꯡꯃꯛꯅ ꯅꯪꯕꯨ ꯍꯜꯂꯛꯄ ꯈꯧꯔꯥꯡꯅ ꯉꯥꯏꯗꯨꯅ ꯂꯩꯕꯗꯨꯕꯨ ꯑꯊꯧꯕ ꯊꯋꯥꯏ ꯌꯥꯎꯗ꯭ꯔꯕ ꯍꯛꯆꯥꯡ ꯑꯣꯏꯅ ꯍꯩꯔꯣꯛꯀꯤ ꯃꯐꯝ ꯑꯁꯤꯗꯗꯤ ꯌꯧꯔꯛꯂꯦꯅꯦ ꯑꯊꯧꯕ ꯀꯧꯔꯤꯌꯦ ꯅꯪꯕꯨ ꯍꯩꯔꯣꯛꯀꯤ ꯃꯤꯄꯨꯝ ꯈꯨꯗꯤꯡꯃꯛꯅ ꯑꯃꯨꯛꯇꯗꯤ ꯍꯜꯂꯛꯈꯣꯅꯦ ꯑꯊꯧꯕ ꯍꯥꯏꯗꯨꯅ हन्ना हन्ना कौड़ी बच्चे ताद्र प्रति अथवा